ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ꯭ꯔꯥ ꯔꯥꯅꯤꯅ ꯈꯨꯔꯨꯝꯖꯔꯤ꯫ ꯍꯧꯖꯤꯛ ꯄꯨꯡꯐꯝ ꯑꯁꯤ ꯐꯥꯎꯕꯒꯤ ꯑꯣꯏꯅ ꯃꯔꯨꯑꯣꯏꯕ ꯁꯝꯂꯞꯄ ꯄꯥꯎ ꯂꯧꯕꯤꯔꯁꯤ꯫ ꯃꯅꯤꯄꯨꯔꯤ ꯄꯤꯄꯜꯁ ꯐ꯭ꯔꯟꯠ, MPF, ꯒꯨꯋꯥꯍꯥꯇꯤꯒꯤ ꯑꯅꯤꯁꯨꯕ ꯐꯥꯎꯟꯗꯦꯁꯟ ꯗꯦ ꯉꯔꯥꯡ ꯒꯨꯋꯥꯍꯥꯇꯤꯒꯤ ꯍꯦꯗꯀ꯭ꯋꯥꯔꯇꯔꯗ ꯄꯥꯡꯊꯣꯛꯈ꯭ꯔꯦ꯫ ꯄ꯭ꯔꯦꯁꯤꯗꯦꯟꯠ ꯌꯦꯡꯈꯣꯝ ꯎꯄꯦꯟꯗ꯭ꯔꯅ ꯄ꯭ꯔꯤꯁꯥꯏꯗ ꯇꯧꯈꯤꯕ ꯊꯧꯔꯝ ꯑꯁꯤꯗ ꯚꯥꯏꯁ ꯄ꯭ꯔꯦꯁꯤꯗꯦꯟꯠ GK ꯂꯩꯁꯨꯡꯕ ꯑꯃꯗꯤ ꯁꯦꯀ꯭ꯔꯦꯇꯔꯤ ꯖꯦꯅꯔꯦꯜ L ꯏꯉꯥꯉꯝꯕꯁꯨ ꯗꯥꯏꯁꯇ ꯐꯝꯈꯤ꯫ ꯁꯦꯟꯇ꯭ꯔꯦꯜ ꯀꯃꯤꯇꯤꯒꯤ ꯑꯦꯗꯚꯥꯏꯖꯔ ꯗꯣꯛꯇꯔ ꯐꯨꯔꯤꯠꯁꯥꯕꯝ ꯕꯤꯔꯃꯅꯤ, ꯀꯥꯃꯔꯨꯞ ꯀꯃꯤꯇꯤꯒꯤ ꯑꯦꯗꯚꯥꯏꯖꯔ ꯈꯦꯃꯥꯃꯌꯨꯝ ꯗꯤꯂꯤꯞ, ꯀꯜꯆꯔꯦꯜ ꯁꯦꯀ꯭ꯔꯦꯇꯔꯤ RK ꯇꯝꯐꯥꯁꯅꯥ, KH Radha, M Priyadarshini, Vikas ꯁꯤꯡ, ꯑꯦꯛꯁ ꯖꯦꯅꯔꯦꯜ ꯁꯦꯀ꯭ꯔꯦꯇꯔꯤ ꯑꯥꯝꯁꯨ, L Birchandra, ꯀꯔꯥꯝ ꯄꯨꯟꯁꯤ, ꯗꯣꯛꯇꯔ M Gopal, TH Irabati, Laishram Gyanendra, S ꯁꯨꯚꯥꯡꯀꯔ, ꯚꯤꯀꯤ ꯈꯦꯇ꯭ꯔꯤꯃꯌꯨꯝ ꯑꯃꯗꯤ GC ꯊꯣꯡꯒ꯭ꯔꯥꯁꯨ ꯊꯧꯔꯝ ꯑꯁꯤꯗ ꯁꯔꯨꯛ ꯌꯥꯈꯤ꯫ ꯍꯟꯗꯛꯀꯤ ꯃꯅꯤꯄꯨꯔꯗ ꯊꯣꯛꯈꯤꯕ ꯀꯥꯡꯂꯨꯞꯀꯤ ꯏꯔꯥꯡ ꯑꯁꯤꯗ ꯂꯩꯈꯤꯗ꯭ꯔꯕꯁꯤꯡꯒꯤ ꯃꯐꯝꯗ ꯏꯀꯥꯏ ꯈꯨꯝꯅꯕ ꯎꯠꯄ ꯑꯣꯏꯅ ꯃꯤꯅꯤꯠ 1 ꯇꯨꯃꯤꯟꯅꯁꯨ ꯂꯩꯈꯤ꯫ MPFꯅ ꯃꯅꯤꯄꯨꯔꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯈꯨꯠꯁꯝꯅꯗꯨꯅ ꯖꯣꯏꯟꯠ ꯁꯤꯠ-ꯏꯟ ꯗꯦꯃꯣꯟꯁꯇ꯭ꯔꯦꯁꯟ ꯑꯃ ꯒꯨꯋꯥꯍꯥꯇꯤ ꯅꯠꯇ꯭ꯔꯒ ꯍꯣꯖꯥꯏꯗ ꯄꯥꯡꯊꯣꯛꯄ, ꯁꯨ ꯑꯦꯒ꯭ꯔꯤꯃꯦꯟꯠ ꯚꯥꯏꯑꯣꯂꯦꯠ ꯇꯧꯕꯁꯤꯡꯅ ꯍꯤꯡꯁꯥꯒꯤ ꯊꯧꯗꯣꯛ ꯑꯁꯤꯒꯤ ꯗꯥꯌꯤꯅꯤ ꯍꯥꯏꯅ ꯂꯧꯕꯒ ꯂꯣꯏꯅꯅ ꯁꯨ ꯑꯦꯒ꯭ꯔꯤꯃꯦꯟꯠ ꯈꯨꯗꯛꯇ ꯀꯛꯊꯠꯅꯕꯒꯤ ꯗꯥꯕꯤꯁꯨ ꯇꯧꯈꯤ꯫ ꯃꯅꯤꯄꯨꯔ ꯃꯤꯌꯥꯝꯒꯤ ꯀꯟꯁꯇꯤꯇ꯭ꯌꯨꯁꯟ ꯁꯦꯐꯒꯥꯔꯗ ꯄꯤꯅꯅꯕꯒꯤ ꯗꯥꯕꯤ ꯇꯧꯈꯤ ꯑꯃꯗꯤ ꯃꯅꯤꯄꯨꯔ ꯃꯤꯌꯥꯝꯒꯤꯗꯃꯛ MPFꯅ ꯂꯦꯞꯀꯅꯤ ꯍꯥꯏꯕꯒꯤ ꯐꯤꯔꯦꯞꯁꯨ ꯑꯃꯠꯇ ꯑꯣꯏꯅ ꯂꯧꯈꯤ꯫ MPF Cachar district ꯀꯃꯤꯇꯤꯒꯤ ꯑꯣꯏꯅꯁꯨ ꯃꯅꯤꯄꯨꯔꯤ ꯕꯣꯏꯁ ꯍꯣꯁꯇꯦꯜ ꯁꯤꯜꯆꯔꯗ ꯂꯥꯏꯔꯦꯟꯃꯌꯨꯝ ꯕ꯭ꯔꯖꯃꯅꯤꯅ ꯃꯤꯐꯝ ꯃꯄꯨ ꯑꯃꯗꯤ ꯑꯦꯗꯚꯥꯏꯖꯔ ꯁꯥꯏꯈꯣꯝ ꯀꯣꯝꯂꯥꯀꯥꯟꯇꯅ ꯗꯥꯏꯁꯇ ꯐꯝꯗꯨꯅ ꯊꯧꯔꯝ ꯄꯥꯡꯊꯣꯛꯈꯤ꯫ ꯅꯨꯃꯤꯠ ꯑꯁꯤꯒ ꯃꯔꯤ ꯂꯩꯅꯅ ꯗꯣꯛꯇꯔ ꯀꯨꯟꯖꯂꯥꯜ ꯌꯦꯟꯗ꯭ꯔꯦꯝꯕꯝ, ꯚꯥꯏꯁ ꯄ꯭ꯔꯦꯁꯤꯗꯦꯟꯠ, ꯕ꯭ꯔꯖꯀꯨꯃꯥꯔ ꯁꯤꯡ, ꯃꯦꯝꯕꯔ, ꯂꯥꯏꯁ꯭ꯔꯝ ꯁꯇ꯭ꯌꯖꯤꯠ, AGS, ꯈꯤꯔꯣꯒꯣꯄꯥꯜ ꯁꯔꯃ, ꯖꯦꯅꯔꯦꯜ ꯁꯦꯀ꯭ꯔꯦꯇꯔꯤ ꯑꯃꯗꯤ ꯕꯤꯀ꯭ꯔꯝꯖꯤꯠꯅꯆꯤꯡꯕꯅ ꯋꯥ ꯉꯥꯡꯈꯤ꯫ ꯑꯁꯤꯇꯁꯨ ꯅꯠꯇ꯭ꯔꯤ, MPF Lakhipur ꯗꯤꯁꯇ꯭ꯔꯤꯛꯀꯤ ꯑꯣꯏꯅꯁꯨ ꯄ꯭ꯔꯦꯁꯤꯗꯦꯟꯠ ꯃꯦꯖꯔ ꯐꯨꯔꯤꯠꯁꯥꯕꯝ ꯃꯅꯤꯙꯟꯅ ꯃꯤꯐꯝ ꯃꯄꯨ ꯑꯣꯏꯗꯨꯅ ꯕꯤꯅꯥꯀꯥꯟꯗꯤ ꯁꯥꯎꯊ ꯕꯔꯥꯛ ꯍꯣꯜꯗ ꯐꯥꯎꯟꯗꯦꯁꯟ ꯗꯦ ꯄꯥꯡꯊꯣꯛꯈꯤ꯫ K Karuna Devi, president, all Assam Manipuri Meira Paibi coordination committee ꯑꯃꯗꯤ ꯗꯤꯁꯇ꯭ꯔꯤꯛ ꯀꯃꯤꯇꯤꯁꯤꯡꯒꯤ ꯑꯦꯗꯚꯥꯏꯖꯔ ꯈꯥꯏꯗꯦꯝ ꯀꯥꯟꯇꯅ ꯗꯥꯏꯁꯇ ꯐꯝꯈꯤ꯫ ꯗꯣꯛꯇꯔ ꯄꯣꯠꯁꯪꯕꯝ ꯔꯥꯖꯕꯤꯍꯥꯔꯤ, ꯁꯦꯟꯇ꯭ꯔꯦꯜ ꯀꯃꯤꯇꯤꯒꯤ ꯚꯥꯏꯁ ꯄ꯭ꯔꯦꯁꯤꯗꯦꯟꯠꯁꯨ ꯊꯧꯔꯝ ꯑꯁꯤꯗ ꯋꯥ ꯉꯥꯡꯈꯤ꯫ ꯍꯥꯏꯂꯥꯀꯥꯟꯗꯤ ꯗꯤꯁꯇ꯭ꯔꯤꯛ ꯀꯃꯤꯇꯤꯅꯁꯨ ꯅꯪꯒꯤ ꯁꯪꯒꯥꯏ ꯆꯦꯡꯕꯤꯜ ꯖꯥꯔꯤꯕꯣꯟꯗ ꯐꯥꯎꯟꯗꯦꯁꯟ ꯗꯦꯒꯤ ꯊꯧꯔꯝ ꯄꯥꯡꯊꯣꯛꯈꯤ ꯍꯥꯏꯕꯒꯤ ꯄꯥꯎ ꯂꯥꯛꯂꯤ꯫ ꯃꯅꯤꯄꯨꯔꯗ ꯊꯣꯛꯂꯤꯕ ꯏꯔꯥꯡ ꯑꯁꯤꯗ ꯑꯋꯥꯕ ꯇꯥꯔꯕꯁꯤꯡꯗ ꯁꯦꯜꯒꯤ ꯃꯇꯦꯡ ꯄꯤꯅꯅꯕꯒꯤꯗꯃꯛ ꯑꯊꯧꯕ ꯅꯤꯡꯁꯤꯡ ꯂꯨꯞ ꯑꯃꯗꯤ ꯃꯤꯇꯩ ꯄꯨꯀꯩ ꯂꯨꯞ ꯂꯈꯤꯄꯨꯔꯒꯤ ꯈꯨꯠꯊꯥꯡꯗ ꯌꯥꯏꯐ ꯂꯝꯖꯤꯡ ꯃꯩꯔꯥ ꯂꯨꯞ ꯕꯤꯕꯤꯒ꯭ꯔꯥꯝꯒꯤ ꯃꯥꯏꯀꯩꯗꯒꯤ ꯄ꯭ꯔꯦꯁꯤꯗꯦꯟꯠ ꯆꯕꯨꯡꯕꯝ ꯁꯅꯥꯍꯟꯕꯤꯒ ꯂꯣꯏꯅꯅ ꯁꯤꯖꯃꯌꯨꯝ ꯑꯣꯡꯕꯤ ꯄ꯭ꯔꯃꯣꯗꯤꯅꯤ, ꯑꯃꯣꯜ ꯁꯅꯥ, ꯃꯨꯇꯨꯝ ꯁꯇ꯭ꯌꯕꯇꯤ, ꯀꯃꯂꯥ ꯑꯃꯗꯤ ꯁꯣꯁꯤꯌꯦꯜ ꯑꯦꯛꯇꯤꯚꯤꯁ꯭ꯠ ꯂꯩꯁꯥꯡꯊꯦꯝ ꯅꯟꯗꯕꯥꯕꯨ ꯑꯃꯗꯤ ꯊꯧꯅꯥꯎꯖꯝ ꯊꯣꯟ ꯁꯤꯡꯅ ꯂꯨꯄꯥ 10,000 ꯃꯇꯦꯡ ꯄꯥꯡꯈꯤ꯫ ꯒꯣꯁꯥꯏꯄꯨꯔ ꯃꯩꯔꯥ ꯄꯥꯏꯕꯤ ꯂꯨꯞꯀꯤ ꯄ꯭ꯔꯦꯁꯤꯗꯦꯟꯠ ꯀꯣꯟꯖꯦꯡꯕꯝ ꯔꯟꯖꯅꯥ, ꯚꯥꯏꯁ ꯄ꯭ꯔꯦꯁꯤꯗꯦꯟꯠ ꯊꯦꯛꯃꯥꯏꯖꯝ ꯁꯥꯃꯣꯂꯇꯥ, ꯁꯦꯀ꯭ꯔꯦꯇꯔꯤ ꯂꯥꯏꯁ꯭ꯔꯝ ꯁꯥꯟꯇꯤꯕꯂꯥ, ꯀꯦꯁꯤꯌꯔ ꯈꯨꯟꯗ꯭ꯔꯥꯛꯄꯝ ꯂꯩꯕꯥꯛꯂꯩ, ꯑꯦꯗꯚꯥꯏꯖꯔ ꯊꯦꯛꯃꯥꯏꯖꯝ ꯁꯔꯠꯀꯤ ꯃꯥꯏꯀꯩꯗꯒꯤ ꯂꯨꯄꯥ 20,000 ꯃꯇꯦꯡ ꯄꯥꯡꯈꯤ꯫ ꯖꯣꯏꯄꯨꯔ ꯃꯪꯒꯜꯄꯨꯔ ꯄꯥꯟꯊꯣꯏꯕꯤ ꯏꯃꯥ ꯃꯩꯔꯥ ꯂꯨꯞꯀꯤ ꯃꯥꯏꯀꯩꯗꯒꯤꯁꯨ ꯄ꯭ꯔꯦꯁꯤꯗꯦꯟꯠ ꯋꯥꯍꯦꯡꯕꯝ ꯃꯤꯅꯥ ꯀꯨꯃꯥꯔꯤ ꯑꯃꯗꯤ ꯚꯥꯏꯁ ꯄ꯭ꯔꯦꯁꯤꯗꯦꯟꯠ ꯊꯣꯛꯆꯣꯝ ꯖꯣꯏꯁꯈꯤꯅ ꯂꯨꯄꯥ 5,000 ꯑꯃꯗꯤ ꯕꯥꯁꯀꯥꯟꯗꯤ ꯃꯩꯔꯥ ꯂꯨꯞꯀꯤ ꯃꯥꯏꯀꯩꯗꯒꯤ ꯄ꯭ꯔꯦꯁꯤꯗꯦꯟꯠ ꯄ꯭ꯔꯦꯝꯂꯥ ꯗꯦꯕꯤ ꯑꯃꯗꯤ ꯈꯦꯇ꯭ꯔꯤꯃꯌꯨꯝ ꯂꯈꯤꯇꯣꯝꯕꯤ ꯑꯃꯁꯨꯡ ꯑꯦꯗꯚꯥꯏꯖꯔ ꯊꯣꯛꯆꯣꯝ ꯏꯃꯥꯊꯣꯏꯅ ꯂꯨꯄꯥ 11,000 ꯇꯦꯡꯕꯥꯡ ꯄꯤꯔꯛꯈꯤ꯫ ꯂꯅꯥꯏ ꯑꯣꯏꯅ ꯌꯨꯝꯅꯥꯝ ꯕꯤꯔꯆꯟꯗ꯭ꯔ, ꯁꯤꯡꯉꯦꯔꯕꯣꯟ, ꯗꯣꯛꯇꯔ ꯋꯥꯏ ꯀꯤꯁꯣꯔ, ꯂꯈꯤꯄꯨꯔ ꯑꯃꯁꯨꯡ ꯑꯣꯏꯅꯥꯝ ꯕꯤꯔꯃꯅꯤ, ꯂꯈꯤꯄꯨꯔ ꯈꯨꯅꯧꯅꯁꯨ ꯂꯨꯄꯥ 1,000 ꯇꯦꯡꯕꯥꯡ ꯄꯤꯔꯛꯈꯤ꯫ ꯑꯁꯨꯝꯅ ꯍꯧꯖꯤꯛ ꯐꯥꯎꯕꯗ ꯃꯤꯌꯥꯝꯅ ꯇꯦꯡꯕꯥꯡ ꯄꯤꯔꯛꯄ ꯁꯦꯜꯒꯤ ꯁꯦꯟꯐꯝ ꯄꯨꯟꯅ ꯂꯨꯄꯥ 4,56,610 ꯁꯨꯔꯦ ꯍꯥꯏꯅ ꯄꯕ꯭ꯂꯤꯁꯤꯇꯤ ꯁꯦꯀ꯭ꯔꯦꯇꯔꯤ ꯏꯉꯨꯗꯝ ꯅꯤꯜꯕꯤꯔꯅ ꯈꯪꯍꯜꯂꯛꯂꯤ꯫ ꯑꯁꯤꯗꯁꯨ ꯅꯠꯇ꯭ꯔꯤ, ꯍꯧꯈꯤꯕ ꯃꯦ 3ꯗ ꯊꯣꯛꯈꯤꯕ ꯂꯥꯏꯕꯛ ꯊꯤꯕ ꯊꯧꯗꯣꯛ ꯑꯁꯤꯗ ꯂꯥꯟꯖꯦꯟꯅꯈ꯭ꯔꯕ ꯃꯅꯤꯄꯨꯔꯒꯤ ꯏꯔꯩꯆꯥꯁꯤꯡꯗ ꯁꯦꯜꯒꯤ ꯑꯋꯥ ꯇꯦꯡꯕꯥꯡꯅꯕ ꯁꯦꯝꯈꯤꯕ ꯂꯈꯤꯄꯨꯔ ꯁꯕ ꯗꯤꯕꯤꯖꯟꯒꯤ ꯑꯣꯏꯕ ꯃꯣꯅꯤꯇꯔꯤꯡ ꯀꯃꯤꯇꯤꯒꯤ ꯃꯤꯐꯝ ꯑꯃ ꯉꯔꯥꯡ ꯁꯥꯎꯊ ꯕꯔꯥꯛ ꯀꯝꯃ꯭ꯌꯨꯅꯤꯇꯤ ꯍꯣꯜꯗ ꯀꯃꯤꯇꯤ ꯑꯁꯤꯒꯤ ꯄ꯭ꯔꯦꯁꯤꯗꯦꯟꯠ ꯈꯥꯏꯗꯦꯝ ꯀꯥꯟꯇꯅ ꯃꯤꯐꯝ ꯃꯄꯨ ꯑꯣꯏꯗꯨꯅ ꯐꯝꯈꯤ꯫ ꯒꯦꯁ ꯑꯣꯏꯅ ꯑꯣꯜ ꯑꯁꯥꯝ ꯃꯅꯤꯄꯨꯔꯤ ꯋꯨꯃꯦꯟ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯒꯤ ꯄ꯭ꯔꯦꯁꯤꯗꯦꯟꯠ ꯀꯦ ꯑꯔꯨꯅꯥ ꯗꯦꯕꯤ, ꯒ꯭ꯂꯣꯕꯦꯜ ꯍ꯭ꯌꯨꯃꯦꯟ ꯔꯥꯏꯠꯁ ꯄ꯭ꯔꯣꯇꯦꯛꯁꯟ ꯐꯣꯔꯝꯒꯤ ꯆꯦꯌꯔꯃꯦꯟ ꯑꯣꯏꯅꯥꯝ ꯕꯤꯔꯃꯅꯤ, ꯃꯅꯤꯄꯨꯔꯤ ꯄꯤꯄꯜꯁ ꯐ꯭ꯔꯟꯠ, MPF, central ꯀꯃꯤꯇꯤꯒꯤ vice president ꯄꯤ ꯔꯥꯖꯕꯤꯍꯥꯔꯤꯅ ꯁꯔꯨꯛ ꯌꯥꯈꯤ꯫ ꯃꯤꯐꯝ ꯑꯁꯤꯗ ꯐꯨꯠꯁꯥꯜ ꯏꯟꯗꯤꯌꯥꯒꯤ ꯖꯦꯅꯔꯦꯜ ꯁꯦꯀ꯭ꯔꯦꯇꯔꯤ ꯉꯥꯉꯣꯝ ꯕ꯭ꯔꯣꯖꯦꯁꯣꯔ, ꯑꯦꯗꯚꯣꯀꯦꯠ ꯐꯥꯟꯖꯧꯕꯝ ꯂꯣꯀꯅꯥꯊ, ꯀꯣꯟꯊꯧꯖꯝ ꯃꯪꯒꯣꯜꯖꯥꯎ, ꯍꯥꯎꯕꯝ ꯔꯟꯖꯤꯠ, ꯑꯃꯗꯤ ꯑꯦꯜ ꯕꯤꯔꯝ ꯃꯪꯒꯣꯜꯅꯆꯤꯡꯕ ꯋꯥꯉꯥꯡꯂꯣꯏ ꯀꯌꯥꯅ ꯂꯥꯏꯕꯛ ꯊꯤꯕ ꯊꯧꯗꯣꯛ ꯑꯗꯨꯒꯤ ꯃꯊꯛꯇ ꯄꯦꯟꯗꯕ ꯐꯣꯡꯗꯣꯛꯈꯤꯕꯒ ꯂꯣꯏꯅꯅ ꯃꯅꯤꯄꯨꯔꯗ ꯑꯊꯨꯕꯗ ꯇꯪꯗꯨ ꯂꯩꯇꯥꯅ ꯀꯥꯡꯂꯨꯞꯁꯤꯡꯒꯤ ꯅꯨꯡꯁꯤ ꯆꯥꯟꯅꯕ ꯄꯨꯔꯛꯅꯕꯁꯨ ꯍꯥꯏꯖꯈꯤ꯫ ꯃꯤꯐꯝ ꯑꯁꯤꯗ ꯄꯨꯟꯅ ꯈꯨꯡꯒꯪ 25ꯒꯤ ꯃꯤꯍꯨꯠꯁꯤꯡꯅ ꯁꯔꯨꯛ ꯌꯥꯈꯤ ꯑꯃꯗꯤ ꯄꯨꯟꯅ ꯑꯋꯥ ꯇꯦꯡꯕꯥꯡꯒꯤ ꯁꯦꯟꯐꯝ ꯂꯨꯄꯥ 4,86,460 ꯈꯣꯝꯒꯠꯄ ꯉꯝꯈꯤ꯫ ꯑꯇꯩ ꯈꯔꯁꯨ ꯄꯤꯈꯠꯂꯛꯈꯤꯒꯅꯤ ꯍꯥꯏꯅ ꯀꯃꯤꯇꯤꯒꯤ ꯀꯟꯚꯦꯅꯔ ꯑꯦꯟ ꯅꯟꯗꯃꯣꯍꯟꯅ ꯐꯣꯡꯗꯣꯛꯈꯤ꯫ ꯄꯟꯕ ꯌꯥꯏ, ꯂꯈꯤꯄꯨꯔ ꯈꯨꯅꯧꯗꯒꯤ ꯂꯨꯄꯥ 42,690 ꯈꯛ ꯃꯇꯦꯡ ꯄꯤꯔꯛꯈꯤ꯫ ꯈꯔꯅꯤ ꯑꯁꯤꯗ ꯄ꯭ꯔꯦꯁꯤꯗꯦꯟꯠ ꯈꯥꯏꯗꯦꯝ ꯀꯥꯟꯇ, ꯉꯥꯉꯣꯝ ꯕ꯭ꯔꯖꯀꯤꯁꯣꯔ ꯑꯃꯗꯤ ꯁꯔꯠ ꯂꯥꯏꯁ꯭ꯔꯝꯅ ꯃꯅꯤꯄꯨꯔꯗ ꯆꯠꯇꯨꯅ ꯇꯦꯡꯕꯥꯡ ꯄꯤꯕꯤꯅꯕ ꯈꯣꯡꯁꯥꯜꯂꯒꯅꯤ ꯍꯥꯏꯅ ꯑꯦꯟ ꯅꯟꯗꯃꯣꯍꯟꯅ ꯃꯈꯥ ꯇꯥꯅ ꯐꯣꯡꯗꯣꯛꯈꯤ꯫ ꯂꯥꯛꯂꯤꯕ ꯃꯦ 29 ꯅꯤꯡꯊꯧꯀꯥꯕ ꯅꯨꯃꯤꯠꯇ All Assam Manipuri Students Union, AAMSU Central Committee ꯑꯃꯗꯤ ꯑꯁꯥꯝꯗ ꯂꯩꯔꯤꯕ ꯏꯟꯗꯤꯖꯤꯅꯁ ꯀꯥꯡꯂꯨꯞꯁꯤꯡꯒꯤ ꯁ꯭ꯇꯨꯗꯦꯟꯠꯁ ꯕꯣꯗꯤꯁꯤꯡ, ꯍꯥꯏꯕꯗꯤ All Assam Students Union, All Moran Students Union, All Dimasa Students Union, Karbi Students Association, Assam Jatiyatabadi Yuva Parishad, All Assam Deori Students Union, All Assam Sonowal Kachari Students Union, Indigenous Forum Assam, All Assam Hajong Students Union, Hajong Students Union, HDC, Tai Ahom Chhatra Santha, All Assam Chutia Students Union, All Assam Adivasi Students Union, Dolu Sangathan, Gorkha Students Unionꯅꯆꯤꯡꯕ ꯑꯃꯗꯤ ꯃꯤꯇꯩ ꯂꯨꯞꯁꯤꯡ ꯈꯨꯠꯁꯝꯅꯗꯨꯅ ꯍꯧꯖꯤꯛ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤ ꯃꯍꯧꯁꯥꯒꯤ ꯁꯥꯟꯇꯤꯗ ꯑꯃꯨꯛ ꯍꯟꯅ ꯍꯟꯖꯤꯟꯅꯕꯒꯤꯗꯃꯛ ꯄꯤꯁ ꯔꯦꯂꯤ ꯑꯃ ꯍꯣꯖꯥꯏꯒꯤ ꯃꯅꯤꯄꯨꯔꯤ ꯁꯥꯍꯤꯇ꯭ꯌ ꯄꯔꯤꯁꯗ ꯚꯕꯟꯗꯒꯤ ꯑꯌꯨꯛꯀꯤ ꯄꯨꯡ 10ꯗꯒꯤ ꯆꯠꯅꯅꯕ ꯊꯧꯔꯥꯡ ꯇꯧꯔꯤ꯫ ꯄꯤꯁ ꯔꯦꯂꯤ ꯑꯁꯤꯗ ꯃꯌꯥꯝ ꯄꯨꯝꯅꯃꯛ ꯁꯔꯨꯛ ꯌꯥꯃꯤꯟꯅꯁꯤ ꯍꯥꯏꯅ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯁꯤꯅꯥꯝ ꯆꯤꯡꯈꯩꯅ ꯊꯥꯗꯣꯔꯛꯄ ꯆꯦꯔꯣꯜ ꯑꯃꯅ ꯃꯌꯥꯝꯗ ꯄꯥꯎꯖꯦꯜꯂꯛꯂꯤ꯫ ꯃꯤꯇꯩꯁꯤꯡꯒꯤ ꯌꯥꯝꯅꯃꯛ ꯆꯥꯎꯊꯣꯛꯆꯅꯤꯡꯉꯥꯏ ꯑꯣꯏꯅ ꯍꯟꯗꯛꯇ ꯂꯥꯎꯊꯣꯛꯈꯤꯕ UPSCꯅ ꯂꯧꯕ ꯁꯤꯚꯤꯜ ꯁꯔꯚꯤꯁꯦꯁ ꯑꯦꯛꯖꯥꯃꯤꯅꯦꯁꯟ ꯏꯪ 2022ꯗ ꯃꯅꯤꯄꯨꯔꯗꯒꯤ 83ꯁꯨꯕ ꯄꯣꯖꯤꯁꯟꯗ ꯑꯔꯕꯤꯟ ꯍꯥꯡꯂꯦꯝꯁꯨ ꯃꯥꯏ ꯄꯥꯛꯂꯛꯈꯤ꯫ ꯃꯍꯥꯛ ꯁꯤꯡꯖꯃꯩ ꯊꯣꯉꯥꯝ ꯂꯩꯀꯥꯏꯗꯒꯤꯅꯤ꯫ ꯂꯩꯈꯤꯗ꯭ꯔꯕ ꯍꯥꯡꯂꯦꯝ ꯀꯨꯃꯥꯔ ꯑꯃꯗꯤ ꯍꯥꯡꯂꯦꯝ ꯑꯣꯡꯕꯤ ꯕꯤꯃꯣꯂꯥꯒꯤ ꯃꯆꯥ ꯃꯔꯤꯒꯤ ꯃꯅꯨꯡꯗ ꯃꯍꯥꯛꯅ ꯑꯇꯣꯟꯕꯅꯤ꯫ ꯑꯔꯕꯤꯟꯒꯤ ꯑꯣꯏꯅ ꯍꯟꯗꯛꯀꯤ ꯑꯁꯤꯅ ꯃꯍꯥꯛꯀꯤ ꯃꯔꯤꯁꯨꯕ ꯑꯦꯇꯦꯝꯞꯅꯤ꯫ ꯋꯥꯔꯛ ꯋꯤꯠ the ꯁꯣꯁꯥꯏꯇꯤꯒꯤ ꯋꯥꯈꯜꯂꯣꯟ ꯄꯥꯝꯖꯕ ꯑꯔꯕꯤꯟ ꯀꯥꯟꯆꯤꯄꯨꯔꯗ ꯂꯩꯕ ꯏꯝꯐꯥꯜ ꯄꯕ꯭ꯂꯤꯛ ꯁ꯭ꯀꯨꯜꯗꯒꯤ ꯃꯦꯇ꯭ꯔꯤꯛ ꯄꯥꯁ ꯇꯧꯔꯛꯈꯤ꯫ ꯀ꯭ꯋꯥꯀꯩꯊꯦꯜꯗ ꯂꯩꯕ ꯃꯤꯂꯦꯅꯤꯌꯝ ꯏꯟꯁꯇꯤꯇ꯭ꯌꯨꯠ ꯑꯣꯐ ꯁꯥꯏꯟꯁꯦꯁꯇꯒꯤ 12 ꯂꯣꯏꯔꯕ ꯃꯇꯨꯡ ꯗꯦꯜꯂꯤ ꯌꯨꯅꯤꯚꯔꯁꯤꯇꯤꯗ ꯐꯤꯖꯤꯛꯁꯇ ꯑꯣꯅꯔꯁ ꯇꯧꯅꯕꯒꯤꯗꯃꯛ ꯏꯝꯐꯥꯜꯗꯒꯤ ꯊꯣꯔꯛꯈꯤ ꯑꯃꯗꯤ ꯇꯨꯡꯗ ꯑꯍꯜ ꯂꯃꯟꯁꯤꯡ, ꯑꯣꯖꯥꯁꯤꯡꯒꯤ ꯄꯥꯎꯇꯥꯛ ꯃꯇꯨꯡ ꯏꯟꯅ ꯃꯤꯌꯥꯝꯒꯤ ꯁꯦꯕꯥ ꯇꯧꯅꯤꯡꯕꯗꯒꯤ ꯄꯔꯤꯈ꯭ꯌꯥ ꯑꯁꯤ ꯊꯥꯅꯤꯡꯕꯒꯤ ꯋꯥꯈꯜ ꯐꯥꯎꯔꯛꯈꯤꯕꯅꯤ ꯍꯥꯏꯅ ꯑꯔꯕꯤꯟꯅ ꯐꯣꯡꯗꯣꯔꯛꯈꯤ꯫ ꯅꯤꯡꯁꯤꯡꯕ ꯌꯥꯏ, ꯍꯟꯗꯛꯀꯤ ꯄꯔꯤꯈ꯭ꯌꯥ ꯑꯁꯤꯗ ꯃꯅꯤꯄꯨꯔꯗꯒꯤ ꯃꯔꯤ ꯃꯥꯏ ꯄꯥꯛꯂꯛꯈꯤꯕꯅꯤ, ꯑꯅꯤꯅ ꯃꯤꯇꯩꯅꯤ꯫ ꯃꯈꯣꯏ ꯃꯔꯤꯒꯤ ꯃꯅꯨꯡꯗ ꯑꯔꯕꯤꯟꯅ ꯃꯅꯤꯄꯨꯔꯒꯤ ꯑꯣꯏꯅ ꯈ꯭ꯋꯥꯏꯗꯒꯤ ꯐꯖꯅ ꯃꯥꯏ ꯄꯥꯛꯂꯛꯈꯤꯕꯅꯤ꯫ ꯈꯣꯏꯁꯥꯎꯅꯔꯕ ꯃꯤꯌꯥꯝꯅ ꯃꯅꯤꯄꯨꯔꯒꯤ PWD, Youth Affairs and Sports Minister ꯂꯣꯏꯅꯅ ꯇꯔꯦꯠꯂꯛ ꯕꯤꯁꯅꯨꯄꯨꯔꯒꯤ MLA ꯑꯣꯏꯔꯕ ꯒꯣꯕꯤꯟꯗꯥꯁ ꯀꯣꯟꯊꯧꯖꯝꯒꯤ ꯅꯤꯡꯊꯧꯈꯣꯡ ꯕꯖꯥꯔꯗ ꯂꯩꯕ ꯌꯨꯝꯗ ꯉꯔꯥꯡ ꯅꯨꯡꯊꯤꯜ ꯄꯨꯡ 4:30ꯃꯨꯛ ꯇꯥꯕꯗ ꯆꯪꯁꯤꯜꯂꯛꯇꯨꯅ ꯂꯥꯟꯗꯥꯈ꯭ꯔꯦ꯫ ꯃꯤꯌꯥꯝꯅ ꯌꯨꯝ ꯑꯁꯤꯒꯤ ꯃꯅꯨꯡꯗ ꯆꯪꯂꯛꯅ ꯆꯧꯀ꯭ꯔꯤꯅꯆꯤꯡꯕ ꯊꯨꯒꯥꯏ ꯈꯣꯠꯀꯥꯏꯔꯝꯕꯇ ꯅꯠꯇꯅ ꯊꯣꯡꯅꯥꯎꯒꯤ ꯒ꯭ꯂꯥꯁꯅꯆꯤꯡꯕꯁꯨ ꯊꯨꯒꯥꯏꯔꯝꯈꯤ꯫ ꯕꯤꯁꯅꯨꯄꯨꯔ ꯄꯨꯂꯤꯁꯅ ꯈꯨꯗꯛꯇ ꯆꯪꯁꯤꯜꯂꯛꯇꯨꯅ ꯃꯤꯌꯥꯝ ꯇꯥꯟꯈꯥꯏꯈꯤ ꯑꯃꯗꯤ ꯐꯤꯕꯝ ꯂꯥꯛꯁꯤꯟꯕ ꯉꯝꯈꯤ꯫ ꯃꯇꯝ ꯑꯗꯨꯗ ꯃꯤꯅꯤꯁꯇꯔ ꯃꯁꯥꯗꯤ ꯏꯝꯐꯥꯜꯗ CMꯒ ꯂꯣꯏꯅꯅ ꯂꯩꯈꯤ ꯍꯥꯏꯔꯤ꯫ ꯃꯅꯤꯄꯨꯔꯗ ꯍꯧꯈꯤꯕ ꯃꯦ 3ꯗꯒꯤ ꯀꯥꯡꯂꯨꯞꯀꯤ ꯏꯔꯥꯡ ꯊꯣꯔꯛꯇꯨꯅ ꯃꯤꯑꯣꯏ 70ꯒꯤ ꯃꯊꯛꯇ ꯁꯤꯈꯤꯕ, ꯌꯨꯝ ꯀꯩ ꯀꯌꯥ ꯂꯨꯠ ꯇꯧꯔꯕ ꯃꯇꯨꯡ ꯇꯨꯝꯅ ꯃꯩ ꯊꯥꯗꯣꯛꯂꯝꯕꯗꯒꯤ ꯏꯔꯥꯡ ꯈꯔ ꯈꯔ ꯂꯥꯛꯁꯤꯟꯕ ꯉꯝꯂꯛꯇꯨꯅ ꯃꯍꯧꯁꯥꯒꯤ ꯐꯤꯕꯝꯗ ꯂꯥꯛꯅꯕ ꯀꯟꯅ ꯍꯣꯠꯅꯔꯤꯉꯩ ꯃꯔꯛ ꯑꯁꯤꯗ ꯀꯨꯀꯤ ꯂꯥꯜꯍꯧꯕꯅꯤ ꯆꯤꯡꯅꯕꯁꯤꯡꯅ ꯃꯤꯇꯩ ꯇꯥꯕ ꯃꯐꯝ ꯈꯔꯗ ꯂꯥꯟꯗꯥꯕ ꯍꯧꯔꯛꯄꯗꯒꯤ ꯏꯔꯥꯡ ꯑꯃꯨꯛ ꯍꯟꯅ ꯀꯟꯁꯤꯜꯂꯛꯄꯒꯤ ꯐꯤꯕꯝꯗ ꯂꯥꯛꯂꯤ꯫ ꯕꯤꯁꯦꯟꯄꯨꯔ ꯗꯤꯁꯇ꯭ꯔꯤꯛꯇ ꯀꯨꯀꯤꯅ ꯅꯣꯡꯃꯩ ꯀꯥꯞꯂꯛꯄꯗꯒꯤ ꯄꯥꯟꯗꯨꯅ ꯃꯤꯑꯣꯏ ꯑꯃ ꯂꯩꯈꯤꯗꯕꯒ ꯂꯣꯏꯅꯅ ꯑꯅꯤꯅ ꯑꯁꯣꯛ ꯑꯄꯟ ꯅꯪꯈ꯭ꯔꯦ꯫ ꯃꯈꯣꯏꯒꯤ ꯃꯔꯛꯇꯒꯤ ꯆꯍꯤ 24 ꯈꯛꯇ ꯁꯨꯔꯤꯕ ꯅꯨꯄꯥꯃꯆꯥ ꯑꯃꯒꯤ ꯐꯤꯕꯝꯗꯤ ꯌꯥꯝꯅꯃꯛ ꯂꯨꯅ ꯂꯩ ꯍꯥꯏꯔꯤ꯫ ꯃꯔꯛ ꯑꯁꯤꯗ ꯏꯝꯐꯥꯜ ꯏꯁ, ꯏꯝꯐꯥꯜ ꯋꯦꯁ, ꯕꯤꯁꯦꯟꯄꯨꯔ ꯑꯃꯗꯤ ꯊꯧꯕꯥꯜ ꯗꯤꯁꯇ꯭ꯔꯤꯛꯇ ꯍꯥꯟꯅꯅ ꯄꯨꯡ ꯈꯔꯒꯤ ꯑꯣꯏꯅ ꯀꯔꯐ꯭ꯌꯨ ꯀꯣꯝꯊꯣꯛꯂꯝꯕ ꯑꯗꯨ ꯍꯟꯗꯣꯛꯂꯗꯨꯅ ꯃꯇꯝ ꯀꯛꯇꯅ ꯏꯟꯗꯤꯐꯤꯅꯤꯠ ꯀꯔꯐ꯭ꯌꯨ ꯊꯝꯖꯤꯟꯈ꯭ꯔꯦ꯫ ꯑꯁꯨꯝꯅ ꯍꯧꯖꯤꯛ ꯃꯅꯤꯄꯨꯔꯗ ꯀꯥꯡꯂꯨꯞꯀꯤ ꯏꯔꯥꯡꯅ ꯃꯔꯝ ꯑꯣꯏꯗꯨꯅ ꯃꯤꯆꯝ ꯃꯤꯌꯥꯝꯅ ꯉꯝꯈꯩ ꯂꯩꯇꯅ ꯑꯋꯥꯕ ꯃꯤꯄꯥꯏꯕ ꯀꯌꯥ ꯃꯥꯌꯣꯛꯅꯔꯤꯉꯩ ꯃꯇꯝ ꯑꯁꯤꯗ ꯈꯔ ꯈꯖꯤꯛ ꯊꯧꯅꯥ ꯍꯥꯞꯂꯗꯨꯅ ꯀꯩꯔꯥꯎ ꯀꯦꯟꯗ꯭ꯔꯒꯤ MLA ꯂꯧꯔꯦꯝꯕꯝ ꯔꯥꯃꯦꯁꯣꯔꯅ ꯃꯥꯡ ꯊꯥꯅ ꯆꯣꯡꯊꯣꯔꯛꯇꯨꯅ ꯄꯥꯎꯃꯤꯁꯤꯡꯒꯤ ꯈꯨꯠꯊꯥꯡꯗ ꯃꯤꯆꯝ ꯃꯤꯌꯥꯝꯗ ꯋꯥꯐꯝ ꯈꯔ ꯊꯝꯂꯛꯂꯤ꯫ ꯏꯔꯥꯡ ꯍꯧꯈꯤꯕ ꯃꯦ 3ꯗꯒꯤ ꯃꯤꯌꯥꯝꯒꯤ ꯑꯋꯥꯕꯁꯤ ꯌꯦꯡꯗꯨꯅ ꯈꯥꯡꯗꯨꯅ ꯂꯩꯕ ꯇꯥꯔꯛꯈꯤ꯫ ꯁꯔꯀꯥꯔꯒꯤ ꯊꯕꯛ ꯊꯧꯔꯝꯁꯤꯡꯗ ꯄꯦꯟꯗꯕ ꯀꯌꯥ ꯂꯩꯈꯤ꯫ ꯄꯥꯔꯇꯤꯒꯤ ꯃꯥꯏꯀꯩꯗꯒꯤ ꯋꯥꯐꯝ ꯑꯃꯠꯇ ꯍꯥꯏꯔꯛꯇꯅ ꯇꯨꯃꯤꯟꯅ ꯌꯦꯡꯗꯨꯅ ꯂꯩꯕ ꯇꯥꯈꯤ꯫ ꯑꯗꯨꯕꯨ ꯐꯤꯕꯝ ꯑꯁꯤꯗ ꯈꯥꯡꯗꯨꯅ ꯂꯩꯕ ꯉꯝꯂꯛꯇꯕꯗꯒꯤ MLA ꯈꯔꯒ ꯂꯣꯏꯅꯅ ꯒꯨꯋꯥꯍꯥꯇꯤꯗ ꯍꯣꯝ ꯃꯤꯅꯤꯁꯇꯔ ꯑꯃꯤꯠ ꯁꯥꯍꯒ ꯎꯅꯔꯨꯅꯕ ꯑꯩꯈꯣꯏ ꯁꯦꯝ ꯁꯥꯕ ꯂꯣꯏꯔꯦ ꯍꯥꯏꯔꯤ꯫ ꯑꯃꯤꯠ ꯁꯥꯍꯒꯤ ꯑꯣꯏꯕ ꯏꯟꯗꯤꯌꯥ ꯂꯩꯉꯥꯛꯀꯤ ꯑꯣꯏꯕ ꯐꯤꯔꯦꯞ ꯑꯗꯨ ꯍꯥꯟꯅ ꯇꯥꯊꯣꯛꯂꯕꯒꯤ ꯃꯇꯨꯡ, ꯃꯈꯣꯏꯅ ꯃꯅꯤꯄꯨꯔ ꯃꯤꯌꯥꯝꯒꯤꯗꯃꯛ ꯀꯌꯥꯃꯨꯛ ꯌꯥꯝꯅ ꯈꯟꯕꯒꯦ ꯍꯥꯏꯕꯗꯨ ꯈꯪꯂꯕꯒꯤ ꯃꯇꯨꯡꯗ ꯄꯥꯔꯇꯤ ꯊꯥꯗꯣꯛꯄꯒꯤ ꯋꯥꯔꯦꯞ ꯑꯁꯤ ꯂꯧꯒꯅꯤꯁꯨ ꯍꯥꯏꯔꯤ꯫ ꯃꯍꯥꯛꯀꯤ ꯑꯣꯏꯅꯗꯤ ꯄꯥꯔꯇꯤ ꯊꯥꯗꯣꯛꯄꯁꯤ ꯌꯥꯝꯅꯃꯛ ꯑꯔꯨꯕ ꯋꯥꯐꯝ ꯑꯃ ꯅꯠꯇꯦ꯫ ꯀꯩꯔꯥꯎ ꯀꯦꯟꯗ꯭ꯔꯒꯤ ꯃꯤꯌꯥꯝꯅ ꯃꯇꯝ ꯑꯁꯤꯒꯤ ꯑꯣꯏꯅ MLAꯒꯤ ꯐꯝ ꯑꯁꯤ ꯃꯊꯧ ꯇꯥꯗ꯭ꯔꯦ, ꯄꯥꯔꯇꯤꯗ ꯂꯩꯅꯤꯡꯕ ꯐꯥꯎꯗ꯭ꯔꯦ, ꯑꯍꯜ ꯂꯃꯟꯅ ꯊꯝꯕꯤꯔꯝꯕ ꯂꯝ ꯑꯁꯤꯗꯤ ꯉꯥꯛꯇꯕ ꯌꯥꯗꯦ, ꯂꯝꯗꯝ ꯑꯁꯤꯒꯤ ꯃꯤꯌꯥꯝ ꯄꯨꯜꯂꯒ ꯃꯅꯤꯄꯨꯔ ꯉꯥꯛꯀꯅꯤ, ꯀꯩꯔꯥꯎ ꯀꯦꯟꯗ꯭ꯔ ꯑꯁꯤꯗ ꯆꯤꯡꯂꯦꯟ ꯁꯅꯥꯒꯨꯝꯕ ꯊꯋꯥꯏ ꯀꯠꯊꯣꯛꯄ ꯉꯝꯕ ꯅꯍꯥꯔꯣꯜ ꯑꯊꯧꯕ 1000 ꯁꯦꯝ ꯁꯥꯗꯨꯅ ꯂꯩꯔꯦ, ꯃꯈꯣꯏꯒ ꯂꯣꯏꯅꯅ ꯃꯍꯥꯛ ꯃꯁꯥꯃꯛ ꯐꯤꯜꯗ ꯀꯨꯝꯊꯗꯨꯅ ꯃꯅꯤꯄꯨꯔ ꯉꯥꯛꯀꯅꯤ꯫ ꯉꯁꯤꯗꯤ ꯏꯄꯥ ꯏꯄꯨꯁꯤꯡꯅ ꯍꯥꯏꯔꯝꯕ ꯁꯝꯕꯜꯅ ꯍꯋꯥꯏ ꯃꯇꯣꯟ ꯆꯥꯕ ꯍꯥꯏꯕꯗꯨꯒꯤ ꯐꯤꯕꯝꯗ ꯂꯥꯛꯂꯦ꯫ ꯄꯥꯎꯃꯤꯁꯤꯡꯗ ꯁꯦꯀ꯭ꯌꯨꯔꯤꯇꯤꯅ ꯈꯨꯠ ꯊꯥꯔꯛꯂꯦ, ꯐꯥꯌꯔ ꯁꯥꯔꯚꯤꯁꯇꯁꯨ ꯈꯨꯠ ꯊꯥꯔꯛꯈꯤ, ꯆꯤꯡꯌꯥ ꯇꯝꯌꯥꯗ ꯂꯩꯔꯤꯕ ꯃꯤꯆꯝ ꯃꯤꯌꯥꯝꯁꯤꯡ ꯉꯥꯛ ꯁꯦꯟꯕꯤꯌꯨ ꯍꯥꯏꯕꯁꯨ ꯇꯥꯕꯤꯗꯦ꯫ ꯀꯣꯊꯥꯗ ꯂꯥꯟꯖꯦꯟꯅꯔꯤꯕ ꯃꯤꯔꯣꯟꯕꯤ ꯅꯨꯄꯤ ꯑꯃ ꯀꯟꯗꯨꯅ ꯄꯨꯊꯣꯔꯛꯁꯤ ꯍꯥꯏꯕꯗ ꯇꯥꯕꯤꯈꯤꯗꯦ꯫ ꯆꯤꯡꯒꯤ MLA 10ꯗꯤ ꯃꯈꯣꯏꯒꯤ ꯐꯨꯔꯨꯞꯀꯤ ꯑꯣꯏꯕ ꯐꯤꯔꯦꯞ ꯁꯦꯟꯇꯔꯗ ꯃꯌꯦꯛ ꯁꯦꯡꯅ ꯈꯪꯍꯟꯈ꯭ꯔꯦ꯫ ꯑꯗꯨꯕꯨ ꯑꯩꯈꯣꯏꯒꯤ MLAꯁꯤꯡꯗꯤ ꯄꯨꯟꯕ ꯉꯝꯗꯦ, ꯐꯨꯔꯨꯞꯀꯤ ꯑꯣꯏꯕ ꯐꯤꯔꯦꯞ ꯑꯃ ꯉꯁꯤ ꯐꯥꯎꯕ ꯂꯧꯕ ꯉꯝꯗ꯭ꯔꯤ꯫ ꯏꯀꯥꯏ ꯈꯨꯝꯅꯅꯤꯡꯉꯥꯏ ꯑꯣꯏꯔꯕ ꯕꯕ꯭ꯂꯨ ꯂꯩꯇꯣꯡꯕꯝꯒꯨꯝꯕ ꯃꯖꯥꯇꯤꯕꯨ ꯅꯨꯡꯁꯤꯗꯕ ꯃꯤꯑꯣꯏ ꯀꯌꯥ ꯂꯩꯕꯗꯒꯤ ꯑꯩꯈꯣꯏ ꯃꯌꯥꯝ ꯄꯨꯟꯕ ꯉꯝꯗꯕꯅꯤ꯫ ꯑꯃꯤꯠ ꯁꯥꯍꯒ ꯑꯃꯨꯛꯇꯪꯗꯤ ꯎꯅꯔꯨꯈꯤꯒꯦ ꯈꯜꯂꯒ ꯑꯩꯈꯣꯏ ꯒꯨꯋꯥꯍꯥꯇꯤꯗ ꯆꯠꯅꯕꯒꯤ ꯋꯥꯔꯦꯞ ꯑꯁꯤ ꯂꯧꯕꯅꯤ꯫ ꯁ꯭ꯄꯤꯀꯔ ꯊꯣꯛꯆꯣꯝ ꯁꯇ꯭ꯌꯕ꯭ꯔꯇ ꯌꯥꯎꯅ MLA 10ꯃꯨꯛ ꯍꯥꯏꯔꯤꯕ ꯈꯣꯡꯆꯠ ꯑꯁꯤꯗ ꯆꯠꯃꯤꯟꯅꯕ ꯌꯥꯏ ꯍꯥꯏꯅꯁꯨ MLA ꯑꯁꯤꯅ ꯃꯈꯥ ꯇꯥꯅ ꯐꯣꯡꯗꯣꯔꯛꯈꯤ꯫ ꯄꯟꯕ ꯌꯥꯏ, ꯑꯃꯤꯠ ꯁꯥꯍ ꯉꯁꯤ ꯃꯦ 25 ꯒꯨꯋꯥꯍꯥꯇꯤꯗ ꯊꯨꯡꯂꯒꯗꯧꯔꯤꯕꯅꯤ꯫ ꯅꯥꯀꯜ ꯑꯃꯔꯣꯝꯗ, ꯁ꯭ꯇꯦꯠ ꯒꯚꯔꯟꯃꯦꯟꯠ ꯑꯃꯗꯤ ꯁꯦꯟꯇ꯭ꯔꯦꯜ ꯒꯚꯔꯟꯃꯦꯟꯠꯅ ꯉꯁꯤ ꯃꯅꯤꯄꯨꯔꯗ ꯊꯣꯛꯂꯤꯕ ꯏꯔꯥꯡ ꯑꯁꯤ ꯂꯥꯛꯁꯤꯟꯅꯕ ꯃꯁꯛ ꯅꯥꯏꯕ ꯑꯦꯛꯁꯟ ꯑꯃ ꯅꯨꯃꯤꯠ ꯅꯤꯅꯤꯒꯤ ꯃꯅꯨꯡꯗ ꯂꯧꯈꯠꯂꯛꯇ꯭ꯔꯕꯗꯤ ꯀꯣꯀꯣꯃꯤꯅ ꯃꯤꯌꯥꯝꯒ ꯂꯣꯏꯅꯅ ꯈꯣꯡꯖꯪ ꯀꯌꯥ ꯆꯪꯁꯤꯜꯂꯒꯅꯤ ꯂꯥꯎꯊꯣꯛꯈ꯭ꯔꯦ꯫ ꯒꯚꯔꯟꯃꯦꯟꯠꯀꯁꯨ ꯃꯈꯥ ꯇꯥꯅ ꯋꯥꯔꯤ ꯁꯥꯟꯅꯔꯔꯣꯏ ꯍꯥꯏꯅ ꯀꯣꯀꯣꯃꯤꯒꯤ ꯀꯣꯑꯣꯔꯗꯤꯅꯦꯇꯔ ꯖꯤꯇꯦꯟꯗ꯭ꯔ ꯅꯤꯉꯣꯝꯕꯝꯅ ꯂꯨꯞ ꯑꯁꯤꯒꯤ ꯎꯔꯤꯄꯣꯛ ꯑꯣꯐꯤꯁꯇ ꯐꯣꯡꯗꯣꯛꯈꯤ꯫ ꯃꯁꯤꯗꯒꯤ ꯀꯔꯤꯒꯨꯝꯕ ꯊꯣꯛꯍꯩꯗꯕ ꯊꯧꯗꯣꯛ ꯑꯃ ꯊꯣꯔꯛꯄꯗ ꯃꯗꯨꯒꯤ ꯗꯥꯏ ꯀꯦꯟꯗ꯭ꯔ ꯂꯩꯉꯥꯛ ꯑꯃꯗꯤ ꯁ꯭ꯇꯦꯠ ꯂꯩꯉꯥꯛꯅ ꯄꯨꯒꯗꯕꯅꯤ꯫ ꯍꯧꯖꯤꯛꯇꯤ ꯁꯥꯟꯇꯤꯒꯤ ꯄꯥꯎꯖꯦꯜ ꯄꯤꯕꯒꯤ ꯃꯇꯝ ꯑꯗꯨ ꯂꯣꯏꯈ꯭ꯔꯦ ꯍꯥꯏꯅꯁꯨ ꯃꯍꯥꯛꯅ ꯃꯈꯥ ꯇꯥꯅ ꯐꯣꯡꯗꯣꯔꯛꯈꯤ꯫ ꯉꯔꯥꯡ ꯑꯌꯨꯛ ꯕꯤꯁꯦꯟꯄꯨꯔ ꯗꯤꯁꯇ꯭ꯔꯤꯛꯀꯤ ꯃꯅꯨꯡ ꯆꯟꯅ ꯂꯩꯕ ꯉꯥꯡꯈꯂꯋꯥꯏꯗ ꯀꯥꯡꯂꯨꯞ ꯑꯅꯤ ꯈꯨꯠ ꯊꯣꯛꯅꯕꯗ ꯁꯤꯈ ꯔꯦꯖꯤꯃꯦꯟꯠ ꯌꯥꯎꯁꯤꯜꯂꯛꯄꯗꯒꯤ ꯅꯣꯡꯃꯩꯅ ꯄꯥꯟꯗꯨꯅ ꯆꯨꯔꯆꯥꯟꯄꯨꯔ ꯊꯣꯡꯒ꯭ꯔꯥ ꯂꯩꯔꯛꯇꯒꯤ ꯃꯤꯑꯣꯏ ꯑꯃ ꯁꯤꯔꯦ, ꯑꯃꯅ ꯁꯣꯛꯈꯤ꯫ ꯊꯧꯗꯣꯛ ꯑꯁꯤꯒꯤ ꯃꯇꯥꯡꯗ ꯑꯔꯥꯝꯕꯥꯏ ꯅ꯭ꯌꯨꯁꯅ ꯐꯪꯖꯕ ꯄꯥꯎꯒꯤ ꯃꯇꯨꯡ ꯏꯟꯅ, ꯕꯤꯁꯦꯟꯄꯨꯔ ꯗꯤꯁꯇ꯭ꯔꯤꯛꯀꯤ ꯑꯋꯥꯡ ꯆꯤꯡꯒꯩ ꯑꯃꯗꯤ ꯎꯌꯨꯝꯄꯣꯛ ꯃꯈꯥ ꯂꯩꯀꯥꯏꯗ ꯀꯥꯡꯂꯨꯞ ꯑꯅꯤꯒꯤ ꯃꯔꯛꯇ ꯌꯨꯝ ꯃꯩ ꯊꯥꯅꯈꯤ꯫ ꯑꯍꯥꯟꯕꯗ ꯃꯤꯇꯩꯅ ꯔꯟ ꯇꯧꯕ ꯁ꯭ꯀꯨꯜ ꯑꯃ ꯀꯨꯀꯤ ꯃꯤꯂꯤꯇꯦꯟꯠꯁꯤꯡꯅ ꯃꯩ ꯊꯥꯗꯣꯛꯈ꯭ꯔꯦ ꯇꯥꯕꯗꯒꯤ ꯈꯣꯏꯁꯥꯎꯅꯔꯕ ꯃꯁꯤꯡ ꯌꯥꯝꯂꯕ ꯈꯨꯟꯖꯥꯁꯤꯡꯅ ꯍꯧꯔꯛꯇꯨꯅ ꯑꯃꯨꯛ ꯃꯩ ꯊꯥꯕꯅꯆꯤꯡꯕ ꯊꯧꯗꯣꯛ ꯀꯌꯥꯒ ꯂꯣꯏꯅꯅ ꯆꯪꯁꯤꯟꯈꯤ꯫ ꯃꯤꯌꯥꯝꯒꯤ ꯏꯍꯧ ꯎꯕꯗꯒꯤ ꯃꯤꯂꯤꯇꯦꯟꯠꯁꯤꯡ ꯀꯥꯏꯗꯨꯅ ꯆꯦꯟꯈꯤꯁꯨ ꯍꯥꯏꯔꯤ꯫ ꯑꯗꯨꯕꯨ ꯊꯧꯗꯣꯛ ꯊꯣꯛꯐꯝ ꯑꯁꯤꯗ ꯁꯤꯈ ꯔꯦꯖꯤꯃꯦꯟꯠ QRTꯅ ꯆꯪꯁꯤꯟꯈ꯭ꯔꯕ ꯃꯇꯨꯡ ꯀꯨꯀꯤ ꯃꯤꯂꯤꯇꯦꯟꯠꯁꯤꯡꯅ ꯑꯃꯨꯛ ꯃꯤꯌꯥꯝꯗ ꯅꯣꯡꯃꯩ ꯀꯥꯞꯊꯣꯔꯛꯄꯗꯒꯤ ꯆꯨꯔꯆꯥꯟꯄꯨꯔꯗꯒꯤ ꯂꯥꯟꯖꯤꯜꯂꯛꯄ ꯃꯣꯏꯔꯥꯡ ꯀꯣꯂꯦꯖ ꯔꯤꯂꯤꯐ ꯀꯦꯝꯞꯇ ꯂꯩꯕ ꯇꯣꯏꯖꯝ ꯆꯟꯗ꯭ꯔꯃꯅꯤ, ꯆꯍꯤ 38, ꯅꯣꯡꯃꯩꯅ ꯄꯥꯟꯗꯨꯅ ꯂꯩꯈꯤꯗꯦ꯫ ꯀ꯭ꯋꯥꯀꯩꯊꯦꯜꯗ ꯂꯩꯕ ꯑꯦꯁꯤꯌꯥꯟ ꯍꯣꯁꯄꯤꯇꯥꯜꯗ ꯃꯍꯥꯛ ꯂꯩꯈꯤꯗ꯭ꯔꯦ ꯍꯥꯏꯅ ꯂꯥꯎꯊꯣꯔꯛꯄꯗꯒꯤ ꯃꯤꯌꯥꯝꯒꯤ ꯏꯍꯧ ꯂꯥꯛꯄꯗꯒꯤ ꯉꯔꯥꯡ ꯈꯨꯗꯛꯇ ꯅꯨꯃꯤꯠ ꯌꯨꯡꯕ ꯄꯨꯡ 12ꯗ ꯀꯔꯐ꯭ꯌꯨ ꯇꯦꯟꯁꯤꯟꯈꯤ ꯑꯃꯗꯤ ꯃꯇꯝ ꯀꯛꯇꯕ ꯀꯔꯐ꯭ꯌꯨ ꯊꯝꯖꯤꯟꯈꯤ꯫ ꯅꯥꯀꯜ ꯑꯃꯔꯣꯝꯗ, ꯃꯣꯏꯔꯥꯡ ꯃꯜꯇꯤꯄꯔꯄꯁ ꯍꯥꯌꯔ ꯁꯦꯀꯦꯟꯗꯔꯤ ꯁ꯭ꯀꯨꯜꯗ ꯍꯥꯡꯕ ꯔꯤꯂꯤꯐ ꯀꯦꯝꯞꯇ BSFꯅ ꯅꯣꯡꯃꯩ ꯀꯥꯞꯄꯗꯒꯤ BSF ꯑꯃꯗꯤ ꯃꯅꯤꯄꯨꯔ ꯄꯨꯂꯤꯁ ꯀꯃꯥꯟꯗꯣ ꯑꯅꯤꯒꯤ ꯃꯔꯛꯇ ꯎꯪꯈꯠꯅꯕꯒꯤ ꯐꯤꯚꯝ ꯑꯃꯁꯨ ꯂꯥꯛꯈꯤ꯫ ꯑꯗꯨꯒ ꯊꯦꯡꯅ ꯐꯪꯕ ꯄꯥꯎ ꯑꯃꯒꯤ ꯃꯇꯨꯡ ꯏꯟꯅ, ꯃꯤꯖꯣꯔꯥꯝ BJP ꯌꯨꯅꯤꯠꯅ ꯃꯔꯝ ꯈꯪꯗꯅ ꯃꯅꯤꯄꯨꯔꯒꯤ ꯑꯣꯏꯕ ꯃꯅꯨꯡꯒꯤ ꯏꯁꯨꯗ ꯈꯨꯠ ꯊꯤꯡꯖꯤꯜꯂꯛꯄꯒꯤꯗꯃꯛ ꯃꯅꯤꯄꯨꯔ ꯄ꯭ꯔꯗꯦꯁ BJP ꯌꯨꯅꯤꯠꯅ ꯃꯈꯣꯏꯒꯤ ꯃꯊꯛꯇ ꯑꯦꯛꯁꯟ ꯂꯧꯈꯠꯅꯕ ꯁꯦꯟꯇꯔꯗ ꯇꯛꯁꯤꯟꯈ꯭ꯔꯦ ꯍꯥꯏꯕꯒꯤ ꯄꯥꯎ ꯑꯃꯁꯨ ꯂꯥꯛꯂꯤ꯫ ꯄꯥꯔꯂꯤꯌꯥꯃꯦꯟꯇꯔꯤ ꯑꯐꯤꯌꯔꯁ ꯃꯤꯅꯤꯁꯇꯔ ꯄ꯭ꯔꯍꯂꯥꯗ ꯖꯣꯁꯤꯅ ꯑꯅꯧꯕ ꯄꯥꯔꯂꯤꯌꯥꯃꯦꯟꯠ ꯕꯤꯜꯗꯤꯡ ꯁꯪꯒꯥꯕꯒꯤ ꯊꯧꯔꯝꯗ ꯁꯔꯨꯛ ꯌꯥꯕꯤꯅꯕ ꯄꯣꯂꯤꯇꯤꯀꯦꯜ ꯄꯥꯔꯇꯤꯁꯤꯡꯗ ꯍꯥꯏꯖꯈ꯭ꯔꯦ꯫ ꯅꯧꯅ ꯁꯥꯕ ꯄꯥꯔꯂꯤꯌꯥꯃꯦꯟꯠ ꯕꯤꯜꯗꯤꯡ ꯑꯁꯤ ꯂꯥꯛꯂꯤꯕ ꯃꯦ 28 ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯕꯥꯛ ꯃꯤꯌꯥꯝꯗ ꯀꯠꯊꯣꯛꯀꯗꯧꯔꯤꯕꯅꯤ꯫ ꯑꯣꯄꯣꯖꯤꯁꯟ ꯄꯥꯔꯇꯤ ꯀꯌꯥꯅ ꯁꯪꯒꯥꯕꯒꯤ ꯊꯧꯔꯝ ꯑꯁꯤꯗ ꯁꯔꯨꯛ ꯌꯥꯔꯣꯏ ꯂꯥꯎꯊꯣꯔꯛꯈꯤꯕꯁꯤꯒꯤ ꯃꯇꯨꯡ ꯖꯣꯁꯤꯅ ꯄꯦꯟꯗꯕ ꯐꯣꯡꯗꯣꯔꯛꯈꯤꯕꯒ ꯂꯣꯏꯅꯅ ꯃꯁꯤ ꯄꯨꯋꯥꯔꯤ ꯑꯣꯏꯍꯧꯔꯒꯗꯕ ꯊꯧꯔꯝ ꯑꯃꯅꯤ, ꯍꯧꯖꯤꯛ ꯔꯥꯖꯅꯤꯇꯤ ꯇꯧꯕꯒꯤ ꯃꯇꯝ ꯅꯠꯇꯦ ꯍꯥꯏꯈꯤ꯫ ꯔꯁꯤꯌꯥꯒꯤ ꯄ꯭ꯔꯥꯏꯝ ꯃꯤꯅꯤꯁꯇꯔꯅ ꯃꯍꯥꯛꯀꯤ ꯕꯩꯖꯤꯡ ꯈꯣꯡꯆꯠꯀꯤ ꯃꯅꯨꯡ ꯆꯟꯅ ꯉꯔꯥꯡ ꯑꯦꯒ꯭ꯔꯤꯃꯦꯟꯠ ꯃꯄꯨꯟ ꯑꯃ ꯈꯨꯌꯦꯛ ꯊꯥꯅꯔꯗꯨꯅ ꯂꯩꯕꯥꯛ ꯑꯅꯤ ꯑꯁꯤꯒꯤ ꯕꯥꯏꯂꯦꯇꯔꯦꯜ ꯃꯔꯤ ꯍꯥꯟꯅ ꯑꯃꯨꯛꯇ ꯊꯣꯛꯈꯤꯗ꯭ꯔꯤꯕ ꯃꯑꯣꯡꯗ ꯆꯦꯠꯁꯤꯜꯍꯟꯈ꯭ꯔꯦ꯫ ꯔꯁꯤꯌꯥꯒꯤ ꯄ꯭ꯔꯥꯏꯝ ꯃꯤꯅꯤꯁꯇꯔ ꯃꯤꯈꯥꯏꯜ ꯃꯤꯁꯨꯁꯇꯤꯟꯅ ꯆꯥꯏꯅꯤꯁ ꯄ꯭ꯔꯦꯁꯤꯗꯦꯟꯠ ꯁꯤ ꯖꯤꯟꯄꯤꯡ ꯑꯃꯗꯤ ꯄ꯭ꯔꯤꯃꯤꯌꯔ ꯂꯤ ꯀꯤꯌꯥꯡꯒꯁꯨ ꯐꯝꯃꯤꯟꯅꯈꯤ꯫ MOU ꯑꯁꯤꯗ ꯂꯂꯣꯟ ꯏꯇꯤꯛꯀꯤ ꯃꯇꯥꯡꯗ ꯏꯟꯚꯦꯁꯠꯃꯦꯟꯠ ꯀꯣꯑꯣꯄꯔꯦꯁꯟ ꯍꯦꯟꯅ ꯃꯅꯨꯡ ꯆꯪꯁꯤꯟꯕ, ꯂꯧꯎ ꯁꯤꯡꯎꯕꯒꯤ ꯄꯣꯠꯊꯣꯛꯁꯤꯡ ꯆꯥꯏꯅꯥꯗ ꯑꯦꯛꯁꯄꯣꯔꯠ ꯇꯧꯕ ꯑꯃꯗꯤ ꯁ꯭ꯄꯣꯔꯠꯁꯀꯤ ꯃꯇꯥꯡꯗ ꯈꯨꯠꯁꯝꯅꯕꯒꯤ ꯌꯥꯅꯕ ꯀꯌꯥ ꯌꯥꯎꯔꯝꯈꯤ꯫ ꯔꯁꯤꯌꯥꯅ ꯆꯥꯏꯅꯥꯗ ꯑꯦꯅꯔꯖꯤ ꯊꯥꯖꯤꯟꯕꯁꯤ ꯆꯠꯂꯤꯕ ꯆꯍꯤ ꯑꯁꯤꯗ ꯆꯥꯗ 40 ꯌꯧꯔꯒꯅꯤ꯫ ꯍꯧꯈꯤꯕ ꯃꯦ 9ꯗ ꯄꯥꯀꯤꯁꯇꯥꯟꯗ ꯊꯣꯛꯈꯤꯕ ꯊꯧꯗꯣꯛ ꯑꯗꯨꯒꯤ ꯃꯇꯥꯡꯗꯒꯤ ꯏꯝꯔꯥꯟ ꯈꯥꯟꯒꯤ PTI ꯄꯥꯔꯇꯤꯒꯤ ꯃꯊꯛꯇ ꯕꯦꯟ ꯇꯧꯅꯅꯕ ꯂꯩꯉꯥꯛꯅ ꯀꯟꯅ ꯈꯟꯅꯔꯤ ꯍꯥꯏꯅ ꯄꯥꯀꯤꯁꯇꯥꯟꯒꯤ ꯗꯤꯐꯦꯟꯁ ꯃꯤꯅꯤꯁꯇꯔ ꯈ꯭ꯋꯥꯖꯥ ꯑꯥꯁꯤꯐꯅ ꯉꯔꯥꯡ ꯄꯥꯎꯃꯤꯁꯤꯡꯗ ꯐꯣꯡꯗꯣꯔꯛꯈ꯭ꯔꯦ꯫ ꯄꯟꯕ ꯌꯥꯏ, ꯍꯧꯈꯤꯕ ꯃꯦ 9 ꯏꯝꯔꯥꯟ ꯈꯥꯟ ꯐꯥꯈꯤꯕ ꯃꯇꯨꯡ ꯄꯥꯀꯤꯁꯇꯥꯟ ꯁꯤꯟꯕ ꯊꯨꯡꯅ ꯏꯔꯥꯡ ꯊꯣꯔꯛꯈꯤꯕꯒ ꯂꯣꯏꯅꯅ ꯂꯩꯕꯥꯛ ꯑꯁꯤꯒꯤ ꯃꯐꯝ ꯀꯌꯥꯗ ꯂꯩꯔꯤꯕ ꯃꯤꯂꯤꯇꯔꯤ ꯏꯟꯁꯇꯣꯂꯦꯁꯟꯁꯤꯡ PTIꯒꯤ ꯆꯦꯌꯔꯃꯦꯟ ꯏꯝꯔꯥꯟ ꯈꯥꯟꯒꯤ ꯂꯥꯂꯣꯡ ꯃꯈꯥꯗ ꯊꯨꯒꯥꯏ ꯈꯣꯠꯀꯥꯏꯕ ꯀꯌꯥ ꯇꯧꯈꯤꯕ ꯑꯗꯨꯒꯤ ꯃꯔꯥꯜꯗ ꯄꯥꯔꯇꯤ ꯑꯁꯤꯕꯨ ꯕꯦꯟ ꯇꯧꯅꯕꯒꯤ ꯈꯟꯅꯔꯛꯈꯤꯕꯅꯤ ꯍꯥꯏꯔꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯑꯁꯥꯝꯒꯤ CM ꯍꯤꯃꯟꯇ ꯕꯤꯁ꯭ꯋ ꯁꯔꯃꯅ ꯃꯍꯥꯛꯀꯤ ꯃꯦꯘꯥꯂꯌ ꯀꯥꯎꯟꯇꯔꯄꯥꯔꯠ ꯀꯣꯟꯔꯦꯗ K ꯁꯪꯃꯥꯒ ꯎꯅꯗꯨꯅ ꯆꯍꯤ 50 ꯍꯦꯜꯂꯕ ꯁ꯭ꯇꯦꯠ ꯑꯅꯤꯒꯤ ꯉꯝꯈꯩꯒꯤ ꯆꯌꯦꯠꯅꯕ ꯁꯟꯇꯥꯏꯅꯕ ꯄꯨꯔꯛꯅꯕꯒꯤ ꯃꯇꯥꯡꯗ ꯋꯥꯔꯦꯞ ꯈꯔ ꯂꯧꯈ꯭ꯔꯦ꯫ ꯁꯤꯂꯣꯡꯗ ꯇꯤ ꯁ꯭ꯇꯣꯜ ꯃꯉꯥ ꯑꯟꯍꯥꯏꯖꯤꯅꯤꯛ ꯑꯣꯏꯕ ꯃꯑꯣꯡꯗ ꯊꯣꯡ ꯊꯥꯛꯂꯝꯕꯗꯒꯤ ꯐꯨꯗ ꯁꯦꯐꯇꯤ ꯗꯤꯄꯥꯔꯠꯃꯦꯟꯠꯅ ꯃꯇꯝ ꯈꯔꯒꯤ ꯑꯣꯏꯅ ꯊꯤꯡꯖꯤꯟꯈ꯭ꯔꯦ꯫ ꯁ꯭ꯇꯣꯜꯁꯤꯡ ꯑꯗꯨꯗꯤ ꯚꯤꯁꯥꯜ ꯁ꯭ꯋꯤꯠꯁ, ꯖꯜꯄꯥꯟ ꯁ꯭ꯋꯤꯠꯁ, K sweets, Lakshmi ꯃꯤꯁꯇꯥꯅꯥ ꯚꯟꯗꯥꯔ ꯑꯃꯗꯤ ꯃꯦꯘꯥꯂꯌ ꯃꯤꯁꯇꯥꯅꯥ ꯚꯟꯗꯥꯔꯅꯤ꯫ ꯍꯥꯟꯅꯒꯤ ꯏꯟꯗꯤꯌꯟ ꯀ꯭ꯔꯤꯀꯦꯠ ꯇꯤꯝ ꯀꯦꯞꯇꯦꯟ ꯁꯧꯔꯚ ꯒꯪꯒꯨꯂꯤꯕꯨ ꯇ꯭ꯔꯤꯄꯨꯔꯥ ꯇꯨꯔꯤꯖꯝꯒꯤ ꯕ꯭ꯔꯥꯟꯗ ꯑꯦꯝꯕꯦꯁꯦꯗꯔ ꯑꯣꯏꯅ ꯈꯟꯈ꯭ꯔꯦ꯫ ꯄ꯭ꯔꯦꯁꯤꯗꯦꯟꯠ ꯗ꯭ꯔꯧꯄꯗꯤ ꯃꯨꯔꯃꯨꯅ ꯉꯁꯤ ꯖꯔꯈꯟꯒꯤ ꯈꯨꯟꯇꯤ ꯗꯤꯁꯇ꯭ꯔꯤꯛꯇ ꯄꯥꯡꯊꯣꯛꯄ ꯃꯍꯤꯂꯥ ꯁꯦꯜꯐ ꯍꯦꯜꯞ ꯒ꯭ꯔꯨꯞꯁꯤꯡꯒꯤ ꯁꯟꯃꯦꯂꯟꯗ ꯅꯨꯄꯤ ꯁꯦꯜꯐ ꯍꯦꯜꯞ ꯒ꯭ꯔꯨꯞꯁꯤꯡꯒ ꯐꯝꯃꯤꯟꯅꯗꯨꯅ ꯋꯥꯔꯤ ꯁꯥꯟꯅꯒꯗꯧꯔꯤ꯫ ꯉꯔꯥꯡ ꯄ꯭ꯔꯦꯁꯤꯗꯦꯟꯠ ꯃꯨꯔꯃꯨꯅ ꯔꯥꯟꯆꯤꯗ ꯖꯔꯈꯟ ꯍꯥꯏ ꯀꯣꯔꯠꯀꯤ ꯅꯧꯅ ꯁꯥꯕ ꯒ꯭ꯔꯤꯟ ꯐꯤꯜꯗ ꯕꯤꯜꯗꯤꯡ ꯁꯪꯒꯥꯈꯤ꯫ ꯏꯁꯔꯣꯅ GSLV F12 navigation satellite ꯂꯥꯛꯂꯤꯕ ꯃꯦ 29ꯒꯤ ꯑꯌꯨꯛ ꯄꯨꯡ 10ꯒ ꯃꯤꯅꯤꯠ 42ꯃꯨꯛ ꯇꯥꯕꯗ ꯑꯟꯙ꯭ꯔ ꯄ꯭ꯔꯗꯦꯁꯀꯤ ꯁ꯭ꯔꯤꯍꯔꯤꯀꯣꯇꯥꯗ ꯂꯩꯕ ꯁꯇꯤꯁ ꯙꯋꯟ ꯁ꯭ꯄꯦꯁ ꯁꯦꯟꯇꯔꯗꯒꯤ ꯂꯣꯟꯆ ꯇꯧꯔꯒꯅꯤ꯫ ꯖꯄꯥꯟꯅ ꯅꯦꯇꯣꯗ ꯌꯥꯎꯔꯣꯏ ꯍꯥꯏꯔꯤ, ꯑꯗꯨꯕꯨ ꯁꯦꯀ꯭ꯌꯨꯔꯤꯇꯤ ꯑꯦꯂꯥꯌꯟꯁ ꯑꯁꯤꯒꯤ ꯂꯥꯏꯖꯟ ꯑꯣꯐꯤꯁ ꯑꯃ ꯖꯄꯥꯟꯗ ꯍꯥꯡꯅꯅꯕ ꯊꯧꯔꯥꯡ ꯇꯧꯔꯤꯕ ꯑꯁꯤꯗꯤ ꯑꯌꯥꯕ ꯄꯤꯒꯅꯤ ꯍꯥꯏꯅ ꯖꯄꯥꯅꯤꯁ ꯄ꯭ꯔꯥꯏꯝ ꯃꯤꯅꯤꯁꯇꯔ ꯐꯨꯃꯤꯌꯣ ꯀꯤꯁꯤꯗꯥꯅ ꯉꯔꯥꯡ ꯍꯥꯏꯈ꯭ꯔꯦ꯫ ꯑꯃꯗꯤ ꯏꯟꯗꯤꯌꯥ ꯑꯃꯗꯤ ꯁꯥꯎꯗꯤ ꯑꯔꯥꯕꯤꯌꯥꯒꯤ ꯃꯔꯛꯇ ꯇ꯭ꯔꯦꯅꯤꯡ ꯄꯤꯕꯒꯤ ꯈꯨꯗꯣꯡꯆꯥꯕ ꯑꯃꯗꯤ ꯏꯟꯁꯇ꯭ꯔꯛꯇꯔ ꯑꯦꯛꯁꯆꯦꯟꯖ ꯇꯧꯅꯗꯨꯅ ꯅꯦꯚꯦꯜ ꯀꯣꯑꯣꯄꯔꯦꯁꯟꯒꯤ ꯃꯔꯤ ꯍꯦꯟꯒꯠꯍꯟꯈ꯭ꯔꯦ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫